ꯍꯥꯏ ꯃꯌꯥꯝ, ꯃꯌꯥꯝ ꯄꯨꯝꯅꯃꯛꯄꯨ ꯑꯩꯒꯤ ꯆꯦꯅꯦꯜꯗ ꯇꯔꯥꯝꯅ ꯑꯣꯛꯆꯔꯤ꯫ ꯃꯌꯥꯝ, ꯉꯁꯤꯗꯤ ꯀꯩꯅꯣꯅꯦꯕꯀꯣ, ꯑꯩꯈꯣꯏꯒꯤ ꯌꯣꯡꯆꯥꯛ ꯈꯔ ꯍꯦꯛꯆꯩꯌꯦꯕꯀꯣ꯫ ꯑꯗꯣ ꯃꯌꯥꯝ, ꯑꯁꯤꯁꯦ ꯃꯔꯨꯝ ꯐꯖꯅ ꯆꯪꯉꯦꯕꯀꯣ꯫ ꯑꯗꯣ ꯃꯌꯥꯝ, ꯑꯁꯦ ꯀꯩꯅꯣ ꯇꯧꯔꯤꯕꯅꯦ, ꯑꯁꯦ ꯂꯣꯏꯅ ꯍꯦꯛꯇ꯭ꯔꯦꯕꯀꯣ꯫ ꯄꯥꯝꯕꯤ ꯑꯍꯨꯝꯗꯒꯤꯗꯤ ꯈꯤꯇꯪ ꯈꯤꯇꯪ ꯍꯦꯛꯏꯅꯦꯕꯀꯣ꯫ ꯑꯗꯣ ꯃꯥꯅꯅꯦ ꯍꯦꯛꯄ ꯉꯝꯗ꯭ꯔꯦꯕꯀꯣ꯫ ꯑꯇꯣꯞꯄ ꯃꯤ ꯍꯥꯏꯔꯤꯃꯦꯕꯀꯣ ꯍꯦꯛꯄꯒꯤ꯫ ꯑꯗꯣ ꯃꯤ ꯂꯥꯛꯑꯒꯗꯤ ꯍꯦꯛꯀꯅꯦꯕ꯫ ꯑꯗꯣ ꯐꯖꯗ꯭ꯔꯥ ꯃꯌꯥꯝ? ꯑꯁꯤꯒꯤ ꯆꯔꯣꯡꯁꯦ ꯐꯖꯅ ꯄꯥꯜꯂꯦꯕꯀꯣ꯫ ꯑꯗꯨꯝ ꯐꯖꯗ꯭ꯔꯥ? ꯑꯁꯤ ꯀꯩꯅꯣ ꯇꯧꯋꯦꯕ, ꯈꯔ ꯍꯦꯛꯀꯗꯕ ꯋꯥꯠꯂꯤꯕꯅꯦꯀꯣ꯫ ꯑꯗꯣ ꯀꯩꯅꯣ ꯇꯧꯋꯦ, ꯃꯌꯥꯝ ꯂꯥꯏꯛ ꯑꯦꯟ ꯁꯕꯁꯀ꯭ꯔꯥꯏꯕ꯫ ꯁꯥꯅꯨꯁꯨ ꯂꯥꯛꯏ꯫ ꯑꯁꯤ ꯁꯥꯅꯨ, ꯌꯣꯡꯆꯥꯛ ꯃꯆꯥ ꯑꯃꯈꯛ ꯊꯥꯡꯒꯠꯂꯣ ꯅꯪ꯫ ꯑꯁꯤ ꯉꯝꯒꯗ꯭ꯔꯥ? ꯑꯁꯤ ꯊꯥꯡꯒꯠꯂꯨ ꯌꯦꯡꯒꯦ꯫ ꯑꯁꯤ ꯊꯥꯡꯒꯠꯂꯨ꯫ ꯁꯦ꯫ ꯑꯁꯤ ꯊꯥꯡꯒꯠꯂꯨꯅꯦ, ꯑꯃꯁꯦ꯫ ꯑꯁꯤ ꯉꯝꯗ꯭ꯔꯕꯣ ꯅꯪ ꯊꯥꯡꯒꯠꯄ? ꯌꯣꯡꯆꯥꯛ ꯃꯆꯥ ꯑꯃ ꯊꯥꯡꯒꯠ ꯉꯝꯗ꯭ꯔꯕꯣ ꯅꯪ? ꯃꯔꯨꯝꯁꯦ ꯐꯖꯅ ꯆꯥꯎꯕꯅꯤ꯫ ꯁꯥꯅꯨꯗ ꯌꯣꯡꯆꯥꯛ ꯄꯥꯏꯍꯜꯂꯤ ꯍꯧꯖꯤꯛ꯫ ꯃꯆꯥ ꯑꯃ꯫ ꯑꯣ꯫ ꯅꯣꯡꯃꯩ ꯀꯥꯞꯄꯤꯔ ꯑꯗꯨꯅ? ꯌꯥ꯫ ꯌꯦꯡꯒꯦ, ꯊꯥꯡꯒꯠꯂꯨ ꯌꯦꯡꯒꯦ꯫ ꯀꯌꯥꯝ ꯆꯥꯎꯒꯦ ꯌꯦꯡꯒꯦ꯫ ꯈ꯭ꯋꯥꯛꯆꯥꯝꯃꯤꯅꯦ꯫ ꯅꯪ ꯂꯨꯝꯕ꯭ꯔꯣ? ꯂꯨꯝꯗꯦ? ꯑꯣ꯫ ꯃꯌꯥꯝ, ꯑꯩꯅ ꯍꯧꯖꯤꯛ ꯆꯠꯂꯤꯁꯦ ꯌꯥꯎꯁꯪꯒꯤ ꯐꯤꯔꯥꯟ ꯁꯥꯅꯤ ꯍꯥꯏꯌꯦ, ꯑꯗꯣ ꯃꯌꯥꯝ ꯌꯦꯡꯃꯤꯟꯅꯔꯨꯁꯤꯀꯣ꯫ ꯗꯣꯔꯦ꯫ ꯇꯥꯗꯣꯟꯅꯤ, ꯑꯥꯗ ꯂꯦꯞꯄꯤꯁꯦ ꯇꯥꯗꯣꯟꯅꯤ꯫ ꯍꯥꯏꯗꯤ? ꯍꯥ? ꯑꯗꯩ ꯑꯩꯈꯣꯏ ꯏꯅꯝꯃꯁꯨ ꯂꯥꯛꯏꯕ꯫ ꯃꯤ ꯌꯥꯝꯃꯤꯍꯦ꯫ ꯉꯁꯤ ꯑꯩꯈꯣꯏ ꯏꯅꯝꯃꯁꯨ ꯂꯥꯛꯍꯧꯋꯦꯕ꯫ ꯑꯩꯅ ꯀꯧꯔꯤꯕꯅꯦ꯫ ꯑꯁꯤ ꯀꯣꯟꯅ ꯀꯜꯂꯣꯏꯔꯝꯃꯤ ꯌꯥꯝ꯫ ꯍꯥ? ꯍꯟꯗꯛ ꯈꯔ ꯐꯖꯅ ꯅꯝꯃꯣ ꯑꯁꯥꯕꯤꯁꯦ꯫ ꯁꯥꯔꯤ ꯏꯆꯦꯅ꯫ ꯏꯆꯦ ꯍꯩꯕꯅꯤꯅ ꯃꯣꯏꯗꯤ꯫ ꯑꯍꯩꯕ ꯉꯥꯛꯇꯅꯤ꯫ ꯗꯦꯕꯣꯔꯥ ꯍꯩꯕ꯭ꯔꯥ? ꯑꯣ꯫ ꯀꯌꯥꯒꯤ? ꯑꯩ ꯎꯏ, ꯎꯏ꯫ ꯑꯣ, ꯐꯝꯃꯣ꯫ ꯆꯤꯌꯥꯔꯗ ꯐꯝꯃꯒ ꯍꯦꯛ ꯀꯥꯞꯄꯣ꯫ ꯑꯩꯈꯣꯏ ꯃꯧ ꯃꯌꯥꯝꯅ ꯁꯥꯕꯅꯤꯅ ꯈꯪꯉꯅꯤ꯫ ꯃꯌꯥꯝ ꯅꯪ ꯁꯥꯈ꯭ꯔꯦ꯫ ꯉꯁꯤ ꯑꯌꯨꯛꯇꯒꯤ ꯍꯧꯔꯤꯔꯣ? ꯉꯁꯤ ꯑꯌꯨꯛ ꯍꯧꯔꯤ, 12ꯗ꯫ ꯑꯣ꯫ ꯍꯥꯏꯔꯣ, ꯍꯥꯏꯔꯣ꯫ ꯋꯥ ꯉꯥꯡꯈꯤꯗ꯭ꯔꯦ꯫ ꯃꯥ ꯂꯣꯏ ꯍꯩ, ꯈꯨꯟ ꯃꯃꯤꯡ, ꯗꯤꯁꯇ꯭ꯔꯤꯛꯀꯤ ꯃꯃꯤꯡ, ꯁꯥꯒꯩꯒꯤ ꯃꯃꯤꯡꯒ ꯂꯣꯏ ꯍꯩ꯫ ꯑꯣ꯫ ꯍꯥꯏꯗꯣ꯫ ꯁꯤꯟꯊꯣꯏꯕ ꯍꯥꯏ ꯅꯠꯇ꯭ꯔꯣ ꯃꯥꯅ? ꯁꯤꯟꯍꯩꯕ꯫ ꯁꯤꯟꯍꯩꯕ? ꯃꯦꯔꯤꯒꯣꯜ ꯍꯥꯏ ꯃꯥꯗꯤ꯫ ꯑꯣ, ꯃꯦꯔꯤꯒꯣꯜ꯫ ꯍꯥꯏꯗꯣ ꯈꯨꯟꯒꯤ ꯃꯃꯤꯡ꯫ ꯃꯆꯧꯒꯤ ꯃꯃꯤꯡ ꯍꯥꯏꯗꯣ꯫ ꯀꯩ ꯀꯧꯏ ꯈꯪꯕ꯭ꯔꯥ? ꯃꯥ ꯍꯥꯏ ꯕꯨꯖꯤꯌꯥ ꯀꯧꯏ꯫ ꯕꯨꯖꯤꯌꯥ꯫ ꯕꯨꯖꯤꯌꯥ ꯍꯥꯏ꯫ ꯑꯩꯅ ꯉꯔꯥꯡ ꯅꯣꯛꯄ ꯅꯣꯛꯄ ꯕꯨꯖꯤꯌꯥ ꯍꯥꯏꯔꯒ ꯂꯩ꯫ ꯃꯣꯏꯁꯦ ꯐꯝꯕ ꯋꯥꯏꯅꯦ, ꯅꯥꯟꯊꯗꯦ ꯇꯧꯋꯤ꯫ ꯐꯤ ꯁꯥꯕ ꯃꯤꯒ ꯉꯥꯎꯔꯦ꯫ ꯑꯍꯩꯕ ꯃꯤꯒ ꯍꯩꯇꯕꯅ ꯍꯦꯟꯖꯟꯃꯟꯈꯤꯅ ꯉꯥꯎꯔꯦ꯫ ꯂꯧꯔꯕ? ꯑꯁꯤ ꯉꯥꯛꯇ ꯂꯧꯔꯦ꯫ ꯑꯅꯤꯔꯛ ꯑꯍꯨꯝꯂꯛ ꯇꯧꯔꯣ꯫ ꯑꯩ ꯄꯔꯞ ꯄꯔꯞ ꯂꯣꯏꯁꯤꯜꯂꯒ ꯂꯥꯛꯏꯕ꯫ ꯑꯩꯅ ꯚꯤꯗꯤꯑꯣ ꯐꯣꯟ ꯇꯧꯔꯦ꯫ ꯏꯆꯦꯅ꯫ ꯏꯔꯥꯡ ꯁꯥꯕꯒꯤ ꯚ꯭ꯂꯣꯒ ꯑꯝꯇ ꯑꯩ ꯍꯥꯏꯔꯣ? ꯅꯨꯡꯉꯥꯏꯕꯅ? ꯑꯁꯤ ꯀꯌꯥ ꯀꯌꯥꯅꯣ? ꯑꯣ꯫ ꯃꯤ ꯑꯃꯅꯤ ꯑꯃꯅꯤ ꯂꯣꯏ ꯈꯦꯠꯅꯈ꯭ꯔꯦ꯫ ꯑꯣ꯫ ꯑꯩ ꯍꯥꯞꯄꯣꯏꯕ꯫ ꯁꯤ ꯀꯃꯥꯏ ꯍꯥꯞꯄꯨꯗꯣꯏꯒꯦ? ꯍꯥꯞꯄꯨꯅꯦ, ꯄꯦꯛ ꯈꯤꯇꯪ ꯍꯥꯞꯄꯣ, ꯑꯗꯩ ꯀꯣꯟꯍꯟꯁꯦ ꯍꯥꯏꯕ꯫ ꯆꯥꯛ ꯆꯥ ꯂꯥꯛꯑꯒ ꯉꯥꯏꯍꯥꯛꯀ ꯄꯣꯊꯥ꯫ ꯏꯆꯦ, ꯁꯣꯝꯒꯤꯗꯣ ꯃꯅꯨꯡꯒꯤꯗꯣ ꯀꯣꯟꯖꯜꯂꯨꯗꯅ ꯂꯥꯞꯄꯗꯣ꯫ ꯑꯣ, ꯂꯥꯞꯄꯗꯤ ꯋꯥꯏꯗꯅꯀꯣ꯫ ꯍꯩꯔꯨꯛꯁꯨ ꯄꯨꯟꯗꯣꯏꯔꯣ? ꯑꯗꯨ ꯍꯪꯒꯦ ꯇꯧꯕ, ꯏꯅꯦꯝꯇꯅꯁꯨ ꯍꯪ꯫ ꯀꯌꯥ ꯀꯌꯥ? 50, 50꯫ ꯑꯣ꯫ ꯑꯗꯨꯒꯤ ꯍꯪꯒꯦ꯫ ꯌꯥꯔꯦ, ꯀꯣꯟꯁꯤꯜꯂꯣ꯫ ꯇꯥꯔꯣ꯫ ꯇꯥꯔꯣ, ꯀꯣꯟꯁꯤꯜꯂꯣꯁꯦ, ꯑꯩ ꯂꯧꯊꯣꯔꯛꯑꯒꯦ꯫ ꯕꯕꯥ, ꯅꯪꯗꯣ ꯂꯧꯊꯣꯛ꯫ ꯅꯦꯗꯣ꯫ ꯐꯖꯅ ꯍꯥꯏꯔꯣ꯫ ꯅꯪꯗꯣ ꯂꯧ꯫ ꯍꯥꯏꯔꯣ꯫ ꯍꯥꯏꯔꯣ, ꯃꯥ ꯇꯨꯝ ꯍꯧꯒꯠꯂꯛꯄꯒꯤ ꯍꯥꯏ ꯍꯥꯏꯅꯤꯡ꯫ ꯑꯣ꯫ ꯑꯆꯥꯄꯣꯠꯀ ꯆꯥꯔꯕꯅꯤ ꯑꯩꯈꯣꯏꯗ꯫ ꯅꯍꯥꯟ ꯑꯣꯏꯅ ꯄꯦꯄꯥ ꯄꯦꯄꯥ ꯉꯥꯡꯉꯒ꯫ ꯏꯆꯦ ꯂꯤꯁꯥꯒ ꯂꯣꯏꯅꯅ ꯕꯨꯗꯤꯌꯥꯒ ꯆꯥꯔꯕꯅꯤ꯫ ꯑꯣ꯫ ꯂꯩꯁꯥꯕꯤꯗ ꯇꯥꯔꯦ꯫ ꯍꯥꯏꯔꯣ꯫ ꯃꯨꯛꯗꯥꯏꯒ ꯆꯥꯔꯕꯅꯤ꯫ ꯅꯣꯏꯗꯣ ꯈꯔ ꯀꯨꯏꯔꯦ ꯅꯪ ꯍꯧꯒꯠꯄ? ꯀꯨꯏꯔꯦ, ꯑꯩ ꯂꯥꯛꯄꯗꯅ ꯍꯧꯒꯠꯂꯕꯅꯤ꯫ ꯃꯥ ꯌꯥꯝ ꯀꯨꯏ ꯇꯨꯝꯃꯝ ꯇꯨꯝꯗꯦ꯫ ꯑꯩ ꯂꯥꯛꯄꯗꯣ ꯑꯗꯨꯒꯅ ꯍꯧꯒꯠꯂꯕꯅꯤ꯫ ꯏꯁꯥꯅ ꯄꯝꯅ ꯄꯨ ꯂꯥꯛꯑꯦ꯫ ꯃꯣꯏ ꯕꯨꯖꯤꯌꯥ ꯄꯨꯊꯣꯛꯑ ꯆꯥꯔꯦ꯫ ꯃꯥ ꯀꯨꯏꯅ ꯇꯨꯝꯗ꯭ꯔꯦ꯫ ꯑꯩ ꯃꯌꯥꯝ ꯀꯨꯏꯅ ꯇꯨꯝꯃꯦ꯫ ꯀꯩꯅꯣꯗꯣ ꯀꯩ ꯍꯥꯏ, ꯕꯥꯕꯨꯁꯨ ꯂꯥꯛꯑꯝꯃꯦ꯫ ꯍꯣꯏ, ꯏꯅꯝꯃ, ꯀꯨꯝꯁꯤꯗꯤ ꯌꯥꯎꯁꯪꯁꯦ ꯄꯨꯟꯅ ꯄꯨꯟꯁꯤꯜꯂꯁꯤ ꯈꯥꯅꯤꯁꯦ꯫ ꯀꯦꯃꯦꯔꯥꯁꯦ ꯅꯪꯉꯣꯟꯗ ꯑꯗꯨꯝ ꯂꯩꯌꯦ꯫ ꯅꯥꯎꯅ ꯌꯦꯡꯅꯕꯅꯤ꯫ ꯃꯁꯤꯅꯅꯦ ꯀꯧꯔꯤꯗꯣ, ꯃꯁꯤꯅꯅꯦ ꯀꯧꯔꯤꯗꯣ꯫ ꯃꯊꯪꯒꯤꯗꯨꯒ ꯁ꯭ꯇꯥꯏꯜ ꯑꯃ ꯑꯗꯨꯃꯥꯏꯅ ꯇꯧ ꯇꯧꯅ꯫ ꯂꯪ ꯃꯆꯨ꯫ ꯂꯪꯁꯤꯗꯤ ꯁꯨꯃꯥꯏꯅ ꯍꯥꯞꯄꯁꯨ꯫ ꯐꯖꯕꯅꯦ꯫ ꯐꯤ ꯁꯥꯕ ꯐꯖꯕꯅ ꯂꯣꯏꯔꯦꯕꯣ꯫ ꯑꯗꯨ ꯐꯤ ꯁꯥꯕ ꯐꯖꯕꯅ ꯂꯣꯏꯔꯦ꯫ ꯏꯍꯦꯟ ꯍꯦꯟꯈꯤꯕ꯫ ꯆꯦ ꯍꯥꯞ ꯌꯥꯗ ꯌꯦꯡꯉꯨ꯫ ꯑꯗꯨ ꯈꯔ ꯆꯥꯎꯃꯟꯈ꯭ꯔꯦ꯫ ꯈꯔ ꯄꯤꯛꯁꯜꯂꯨ, ꯑꯗꯨꯅꯤ ꯍꯥꯏꯗꯣ, ꯀꯥꯔꯟꯗꯤ ꯅꯨꯡꯉꯥꯏꯇꯦ꯫ ꯅꯪ ꯑꯃꯈꯛꯀ ꯐꯦꯔ ꯆꯩ꯫ ꯗꯦꯕꯣꯂꯥꯒ ꯏꯆꯦꯒꯅ ꯐꯤ ꯀꯛꯏ ꯀꯟꯅ꯫ ꯃꯥꯁꯤꯁꯨ ꯍꯥꯏꯍꯧꯔꯤ꯫ ꯑꯩꯉꯣꯟꯗꯒ ꯆꯥꯎꯍꯜꯂꯒ꯫ ꯀꯦꯕꯣꯂꯥ ꯑꯣꯟꯈꯤꯅꯤꯁꯦ ꯌꯦꯡꯉꯨ꯫ ꯁꯤ ꯌꯦꯡꯉꯨꯅꯦ, ꯁꯤ ꯃꯔꯛꯇ ꯀꯛꯎꯔꯣ? ꯃꯔꯛꯇ ꯀꯛꯊꯠꯂꯣ꯫ ꯀꯛꯑꯣꯏꯁꯨ ꯌꯥꯏ, ꯀꯛꯑꯣꯏꯁꯨ ꯌꯥꯏ, ꯗꯦꯕꯣꯂꯥ ꯄꯤꯔꯛꯑꯣ꯫ ꯄꯥꯏꯁꯦ, ꯏꯆꯦ, ꯃꯈꯨꯠ ꯅꯥꯝꯃ꯫ ꯁꯤ, ꯁꯤ, ꯁꯤ꯫ ꯃꯌꯥꯏꯗ, ꯃꯌꯥꯏꯗ ꯄꯤꯊꯣꯛꯑꯣ꯫ ꯀꯛꯇꯣꯏ, ꯃꯆꯥ ꯃꯆꯥ ꯀꯛꯇꯣꯏ ꯅꯠꯇ꯭ꯔꯥ? ꯁꯦꯡꯅ ꯍꯥꯞꯄꯨ ꯈꯪꯕ꯭ꯔꯥ? ꯃꯥꯟꯅ ꯃꯥꯟꯅꯕ꯫ ꯃꯅꯨꯡꯗꯩ ꯅꯪꯒꯤ ꯇꯦꯂꯪꯒꯥꯗꯣ ꯑꯃꯨꯛ ꯍꯥꯞꯄꯣ꯫ ꯇꯦꯂꯪꯒꯥꯗꯣ ꯑꯃꯨꯛ ꯍꯥꯞꯄꯣ꯫ ꯅꯣꯛꯏꯁꯦ ꯌꯦꯡꯉꯨ꯫ ꯑꯩꯈꯣꯏ ꯑꯃ ꯒ꯭ꯌꯥꯟ ꯇꯥꯏ ꯃꯥ ꯅꯣꯛꯏꯒ꯫ ꯅꯍꯥꯟ ꯑꯩ ꯈꯨꯠꯀ ꯌꯥꯎꯈꯤꯅꯤꯀꯣ꯫ ꯑꯩꯈꯣꯏ ꯃꯨꯅꯨꯗ ꯈꯔ ꯀꯥꯞꯁꯜꯂꯨ ꯃꯥ, ꯈꯔ ꯌꯥꯝ ꯀꯥꯞꯁꯜꯂꯨ ꯃꯉꯣꯟꯗ꯫ ꯀꯩ ꯍꯥꯏꯕ ꯅꯪ ꯍꯥꯏꯗꯣ? ꯍꯥꯏꯔꯣ꯫ ꯅꯪ ꯍꯧꯖꯤꯛꯅꯦ, ꯏꯆꯦ, ꯁꯤ ꯃꯔꯛꯀꯤ ꯆꯩꯁꯦ ꯍꯥꯞꯄꯔꯣꯏ ꯍꯥꯏꯁꯤꯅꯦ, ꯈꯪꯕ꯭ꯔꯥ? ꯃꯊꯪꯗ ꯑꯍꯨꯝꯒꯤ ꯆꯩꯗꯨꯒꯅꯦ, ꯃꯌꯥꯏꯒꯤꯁꯦ ꯑꯅꯤ ꯑꯣꯏꯍꯜꯂꯒꯅꯦ, ꯑꯇꯩ ꯁꯥꯏꯠ ꯁꯥꯏꯠꯁꯦ ꯑꯃꯃꯝꯇ ꯑꯣꯏꯍꯜꯂꯣ꯫ ꯂꯪꯁꯦ, ꯁꯤ ꯐꯗꯤꯁꯦ꯫ ꯑꯁꯤꯁꯦ ꯐꯗꯤꯁꯦ ꯑꯃꯨꯛꯀ ꯑꯃꯨꯛ ꯁꯤ ꯂꯪꯁꯤꯗꯤ ꯆꯦꯁꯤꯒ ꯍꯥꯞꯈꯤꯁꯦ ꯍꯥꯏꯔꯅꯦ꯫ ꯍꯥꯞꯄꯔꯣꯏꯁꯦ ꯍꯥꯏꯔꯣ ꯑꯗꯨꯒ? ꯍꯥꯞꯄꯔꯣꯏꯁꯤ, ꯂꯨꯝꯈꯤꯅꯤ ꯍꯣꯔꯦꯟ꯫ ꯑꯣ, ꯂꯨꯝꯒꯗ꯭ꯔꯥ ꯍꯥꯏꯔꯣ? ꯂꯨꯝꯈꯤꯅꯤ꯫ ꯍꯦꯟꯖꯟꯅ ꯒꯗꯥ ꯃꯥꯜꯂꯅꯤ꯫ ꯒꯗꯥ ꯃꯥꯜꯂꯅꯤ꯫ ꯅꯠꯇ꯭ꯔꯒ ꯃꯊꯛꯀꯤ ꯆꯩꯗꯨꯒ ꯍꯥꯞꯄꯗꯅꯦ, ꯅꯪ ꯑꯗꯨꯃꯥꯏꯅ ꯇꯧ, ꯃꯌꯥꯏꯗ ꯑꯅꯤ ꯍꯥꯞꯄꯣ, ꯁꯥꯏꯠ ꯁꯥꯏꯠꯇ ꯑꯃꯃꯝꯇ ꯍꯥꯞꯄꯣ, ꯑꯗꯨꯃꯥꯏꯅ ꯌꯥꯜꯂꯣ ꯍꯥꯏꯕ꯫ ꯒꯗꯥ ꯃꯥꯜꯂꯅꯤ꯫ ꯑꯗꯨꯗꯤ ꯑꯩ ꯆꯠꯂꯒꯦ, ꯑꯩ ꯌꯥꯔꯅꯤ꯫ ꯑꯩ ꯉꯥꯏꯈꯣꯍꯦ, ꯏꯆꯦ꯫ ꯉꯥꯏꯈꯣ, ꯑꯩ ꯊꯕꯛ ꯂꯩ꯫ ꯑꯩ ꯂꯥꯛꯀꯅꯤ꯫ ꯂꯥꯁꯀꯤ ꯂꯣꯏꯁꯤꯜꯂꯝꯗꯥꯏꯗ ꯑꯃꯨꯛ ꯂꯥꯛꯀꯅꯤ꯫ ꯂꯥꯁꯀꯤꯗꯨꯅ ꯈꯔ ꯌꯥꯝ ꯍꯥꯞꯀꯅꯦꯕ, ꯆꯔꯣꯡ ꯑꯣꯏꯅ ꯂꯨꯝꯊꯅ ꯂꯩꯅꯕꯩ꯫ ꯑꯗꯨ ꯌꯧꯗ꯭ꯔꯤꯉꯩ ꯌꯥꯡ ꯂꯥꯛꯑꯣ, ꯏꯆꯦ꯫ ꯑꯁ, ꯑꯩ ꯌꯥꯎꯗ꯭ꯔꯁꯨ ꯑꯗꯨꯝ ꯌꯥꯔꯤ ꯄꯣꯠꯁꯤꯗꯤ꯫ ꯌꯥꯗꯦ ꯑꯗꯨ꯫ ꯌꯥꯗꯦ, ꯏꯆꯦꯒ ꯃꯥꯏ, ꯀꯩꯅꯣ, ꯏꯆꯦ ꯑꯍꯨꯝꯅꯤ ꯃꯀꯣꯛ ꯆꯤꯡꯉꯤꯁꯦ꯫ ꯀꯣꯟꯁꯟꯗꯗꯤ ꯌꯥꯔꯣꯏꯍꯦ, ꯏꯆꯦ꯫ ꯑꯩꯈꯣꯏ ꯑꯇꯩꯗꯤ ꯑꯗꯨꯝ ꯀꯔꯤꯝ ꯈꯪꯖꯄꯣꯠꯇꯦ ꯅꯠꯇ꯭ꯔꯥ? ꯅꯥꯎꯕꯤꯗꯤ ꯈꯪꯕ꯭ꯔꯥ? ꯍꯥ, ꯅꯥꯎꯕꯤ? ꯅꯥꯎꯕꯤꯅ ꯈ꯭ꯋꯥꯏꯗꯩ ꯍꯩꯔꯤꯅꯦ꯫ ꯅꯪꯉꯣ, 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 ꯑꯩ ꯈꯨꯠꯀ ꯆꯞꯄꯤꯔꯛꯀꯅꯤ, ꯀꯤꯖꯔꯦ ꯑꯩ꯫ ꯌꯥꯎꯁꯪ ꯂꯥꯏꯕꯨ ꯈꯨꯠ ꯆꯞ ꯈꯥꯏꯒꯗꯤ ꯂꯣꯏꯔꯦ꯫ ꯏꯇꯩꯅ꯫ ꯃꯅꯤꯅꯦ꯫ ꯍꯣꯏ꯫ ꯇꯦꯡꯀꯣꯠꯁꯤꯅ ꯑꯃ ꯍꯧꯖꯤꯛ ꯑꯔꯥꯝꯃꯦ ꯉꯥꯊꯕꯤ ꯈꯣꯠꯂꯤ ꯎꯕ꯫ ꯑꯩꯉꯣꯟꯗ ꯈꯪꯗꯦ ꯃꯥ, ꯀꯅꯥꯅꯣ ꯉꯥꯊꯩ ꯈꯪꯗꯦ ꯃꯥ꯫ ꯑꯥꯎꯔꯤꯗ ꯉꯥꯊꯔꯤ꯫ ꯅꯪ ꯕꯦꯠ ꯀꯂꯔ ꯈꯪꯕ꯭ꯔꯅꯦ? ꯔꯦꯗ ꯀꯂꯔ ꯄꯨꯊꯣꯔꯛꯑꯣ, ꯔꯦꯗ ꯀꯂꯔ ꯄꯨꯊꯣꯔꯛꯑꯣ꯫ ꯔꯦꯗ ꯀꯔꯝꯕꯅꯣ ꯄꯨꯊꯣꯔꯛꯑꯣ꯫ ꯑꯣ, ꯑꯗꯨꯅꯦ꯫ ꯑꯩꯈꯣꯏ ꯈꯨꯟꯒꯤ ꯃꯃꯤꯡꯗꯨꯕꯨ ꯀꯩ ꯀꯧꯔꯤꯅꯣꯅꯦ? ꯑꯗꯨ ꯋꯥꯏꯠ ꯄꯨꯊꯣꯔꯛꯑꯣ, ꯋꯥꯏꯠ ꯄꯨꯊꯣꯔꯛꯑꯣ꯫ ꯕꯣꯁꯤ ꯑꯝꯇ ꯍꯥꯏꯗꯣꯛꯑꯣ꯫ ꯑꯩꯒꯤ ꯃꯃꯤꯡ ꯀꯩ ꯀꯧꯒꯦ? ꯃꯃꯤꯡ ꯀꯩ ꯀꯧꯔꯤꯅꯣ ꯐꯖꯅ? ꯑꯩꯈꯣꯏ ꯈꯨꯟ ꯃꯃꯤꯡ ꯍꯥꯏꯗꯣꯛꯈ꯭ꯔꯣ꯫ ꯀꯔꯤ ꯀꯧꯏ? ꯃꯦꯔꯤꯒꯣꯜ꯫ ꯀꯩ ꯀꯧꯒꯦ? ꯃꯦꯔꯤꯒꯣꯜ꯫ ꯑꯩꯈꯣꯏ ꯈꯨꯟ ꯃꯃꯤꯡ ꯀꯩ ꯀꯧꯒꯦ? ꯍꯣꯏ, ꯃꯥ꯫ ꯍꯥꯏꯗꯣꯛꯈ꯭ꯔꯣꯅꯦ꯫ ꯍꯥꯏꯗꯣꯛ, ꯍꯥꯏꯗꯣꯛ꯫ ꯃꯥꯅ ꯍꯥꯏꯗꯣꯛ꯫ ꯀꯩ ꯃꯃꯤꯡ ꯀꯧꯒꯦꯕ ꯑꯩꯈꯣꯏ ꯈꯨꯟꯒꯤ ꯃꯃꯤꯡ? ꯍꯥ, ꯁꯤꯟꯅꯩꯕ? ꯆꯣꯀ꯭ꯂꯦꯠ ꯄꯤꯗꯣꯏ ꯃꯤꯁꯦ꯫ ꯆꯣꯀ꯭ꯂꯦꯠ ꯄꯤꯗꯣꯏꯅꯦ ꯑꯩ ꯅꯪꯉꯣꯟꯗ꯫ ꯀꯌꯥ ꯈꯛ ꯄꯤꯌꯨꯒꯦ? ꯃꯤ ꯗꯗꯥꯗꯤ ꯍꯩꯕꯅꯤ, ꯗꯗꯥ ꯍꯥꯏꯗꯣꯛꯑꯣ꯫ ꯍꯥꯏꯔ ꯂꯣꯏꯔꯦ꯫ ꯑꯝꯇ ꯍꯥꯏꯗꯣ, ꯑꯩꯈꯣꯏ ꯈꯨꯟꯒꯤ ꯃꯃꯤꯡ ꯀꯩ ꯀꯧꯒꯦ? ꯑꯩꯈꯣꯏ ꯈꯨꯟꯒꯤ ꯃꯃꯤꯡ ꯀꯩ ꯀꯧꯒꯦ? ꯀꯩ ꯍꯥꯏꯒꯦ ꯍꯥꯏꯌꯨ꯫ ꯀꯔꯤ ꯍꯥꯏ? ꯍꯥꯏꯗꯣ, ꯍꯥꯏꯗꯣ꯫ ꯑꯩꯈꯣꯏ ꯈꯨꯜꯒꯤ ꯃꯃꯤꯡ ꯀꯩ ꯍꯥꯏ? ꯑꯩꯈꯣꯏ ꯈꯨꯟꯒꯤ ꯃꯃꯤꯡ ꯃꯦꯔꯤꯒꯣꯜ ꯀꯧꯏ꯫ ꯑꯩꯈꯣꯏ ꯗꯤꯁꯇ꯭ꯔꯤꯛꯀꯤ ꯃꯃꯤꯡ ꯀꯩ ꯀꯧꯏ ꯍꯥꯏꯗꯣꯛꯈ꯭ꯔꯣꯗꯅ꯫ ꯍꯥꯏꯈꯤꯗ꯭ꯔꯦ ꯑꯝꯐꯥꯎ ꯃꯥ ꯉꯁꯤ꯫ ꯃꯣꯏꯁꯤꯒ ꯂꯝꯕꯤ ꯂꯩꯇꯦ꯫ ꯅꯪ ꯍꯩꯔꯨꯛꯀꯤ ꯄꯩꯁꯥ ꯈꯔ ꯄꯤꯔꯝꯃꯣ꯫ ꯂꯥꯎꯁꯨ ꯍꯥꯏꯕ, ꯄꯤꯔꯝꯃꯨꯁꯨ ꯍꯥꯏꯕ꯫ ꯍꯥ? ꯄꯥꯏꯔꯛꯎ ꯍꯥꯏꯌꯨꯅꯦ, ꯍꯩꯔꯨꯛ ꯄꯩꯁꯥ ꯆꯪꯉꯛꯑꯣ꯫ ꯃꯆꯥ ꯃꯆꯥ ꯍꯥꯞꯇꯣꯏꯔꯣ ꯑꯗꯣ? ꯑꯗꯨ ꯀꯩ ꯃꯆꯨꯅꯣ ꯑꯗꯣ? ꯑꯗꯨ ꯀꯔꯤ ꯃꯆꯨꯅꯣ? ꯀꯩ ꯃꯆꯨꯅꯣ? ꯑꯩꯈꯣꯏ ꯕ꯭ꯂꯣꯛꯀ ꯇꯧꯊꯔꯤꯅꯦ꯫ ꯕ꯭ꯂꯣꯛꯀ ꯇꯧꯊꯔꯤꯅꯦ꯫ ꯏꯆꯦ, ꯀꯥꯏ ꯆꯠꯇꯣꯏꯅꯣ? ꯍꯥꯏ, ꯏꯆꯦ꯫ ꯀꯥꯏ ꯆꯠꯇꯣꯏꯅꯣ? 100 ꯅꯠꯇ꯭ꯔꯗꯤ ꯌꯥꯔꯔꯣꯏ, ꯅꯪꯗꯨ ꯏꯀꯥꯏꯗ꯭ꯔꯣ? ꯎꯍꯧꯗꯔꯦ꯫ ꯕ꯭ꯂꯣꯛꯇ ꯀꯥꯗꯣꯏꯅꯤ, 100 ꯄꯨꯔꯛꯑꯣ꯫ 100 ꯄꯨꯔꯛꯑꯣ, 100 ꯄꯨꯔꯛꯑꯣ꯫ 50ꯅꯤꯅꯦ꯫ ꯐꯥꯒꯤ ꯇꯧꯅꯤ, ꯆꯦ, ꯐꯥꯒꯤ ꯇꯧꯅꯤ꯫ ꯃꯥꯏꯁꯦ ꯕ꯭ꯂꯣꯛꯇ ꯌꯦꯡꯍꯟꯅꯤꯡ ꯇꯧꯔꯤꯁꯦ꯫ ꯀꯥꯏ ꯆꯠꯇꯣꯏꯅꯣ, ꯏꯆꯦ? ꯀꯥꯏ ꯆꯠꯇꯣꯏꯅꯣ? ꯀꯥꯏ ꯀꯨꯝꯗꯦ, ꯆꯦꯟꯈ꯭ꯔꯦ꯫ ꯃꯤꯁꯦ ꯂꯤꯛꯁꯜꯂꯛꯑꯦ ꯁꯨꯝ ꯇꯧ ꯇꯧꯅ꯫ ꯄꯨꯇꯨꯝꯅ ꯃꯥ ꯉꯥꯏꯍꯥꯛ ꯂꯩꯍꯧꯒꯦꯔꯥ? ꯑꯩ ꯆꯠꯂꯒꯦ꯫ ꯃꯃꯥ ꯆꯠꯂꯨꯔ? ꯑꯩꯅ ꯅꯪ ꯆꯥꯛ ꯆꯥꯎ ꯍꯥꯏꯕ꯫ ꯅꯪ ꯃꯃꯤꯡ ꯀꯩ ꯀꯧꯏ ꯍꯥꯏꯗꯣ? ꯅꯤꯡꯊꯦꯝꯁꯅꯥ꯫ ꯑꯩ ꯅꯪꯒꯤꯗꯤ? ꯇꯥꯗꯣ ꯀꯥꯏ ꯆꯠꯂꯨꯏꯕ? ꯀꯥꯏ ꯆꯠꯂꯨꯏꯅꯣ? ꯑꯩꯈꯣꯏ ꯂꯣꯏ ꯁꯨꯔꯤ꯫ ꯏꯅꯦꯝꯇꯣꯟꯒꯤ ꯃꯣꯔꯣꯛꯅꯤꯅꯦ꯫ ꯑꯗꯨ ꯀꯩꯅꯣꯝꯗ ꯊꯥꯏꯅꯦ, ꯑꯗꯨ ꯀꯩ ꯍꯥꯏ? ꯒꯝꯂꯥꯗ ꯊꯥꯏ꯫ ꯄꯥꯜꯂꯤꯅꯦ꯫ ꯘꯤ ꯃꯣꯔꯣꯛꯂ ꯎ ꯃꯣꯔꯣꯛꯂ ꯈꯪꯗꯦ꯫ ꯘꯤ ꯃꯣꯔꯣꯛ ꯑꯣꯏ ꯃꯥꯜꯂꯦ꯫ ꯎ ꯃꯣꯔꯣꯛꯁꯨ ꯃꯥꯜꯂꯤ ꯈꯪꯗꯦꯕꯨ꯫ ꯅꯪ ꯃꯣꯔꯣꯛ ꯃꯁꯛ ꯈꯪꯗ꯭ꯔꯗꯤ ꯑꯗꯨꯃꯥꯏꯅ ꯊꯥꯔꯒ꯫ ꯑꯩ ꯍꯥꯏꯔꯣ? ꯄꯣꯠꯁꯦ ꯄꯤꯛꯏꯕ, ꯃꯨꯔꯩꯅ ꯅꯪ ꯄꯣꯠ ꯀꯩꯝ ꯇꯧ꯫ ꯎ ꯃꯣꯔꯣꯛ ꯑꯣꯏ ꯃꯥꯜꯂꯦ꯫ ꯀꯩꯅꯣꯅꯤꯅꯦ ꯃꯥꯏꯁꯦ꯫ ꯒꯝꯂꯥꯅꯦꯕꯀꯣ, ꯁꯣꯅꯤꯌꯥꯒꯨꯝꯕ꯫ ꯁꯤꯗ ꯊꯥꯏ ꯌꯦꯡꯉꯨ꯫ ꯀꯌꯥꯝ ꯐꯔꯕꯅꯤ ꯌꯦꯡꯉꯨ꯫ ꯈꯥꯃꯦꯟꯁꯨ ꯄꯥꯜꯂꯤ, ꯏꯅꯦꯝ ꯅꯦꯝꯅ꯫ ꯁꯤꯗ ꯂꯥꯎ꯫ ꯃꯥꯡꯗ ꯇꯧ ꯀꯩꯗꯧꯔꯣ? ꯑꯗꯨ ꯄꯥꯜꯂꯦ ꯑꯗꯨꯒꯤ꯫ ꯇꯨꯅꯨ, ꯁꯤꯗ ꯂꯥꯛ꯫ ꯌꯦꯅꯝꯁꯨ ꯐꯩꯌꯦ꯫ ꯕꯪꯒ꯭ꯂꯥꯗꯦꯁꯀꯤ, ꯉꯁꯥꯏꯗꯤ ꯕꯪꯒ꯭ꯂꯥꯗꯦꯁ ꯍꯥꯏꯅ꯫ ꯃꯇꯝꯗꯨꯒꯗꯤ ꯁꯤꯂꯦꯠ ꯍꯥꯏꯅ꯫ ꯑꯁꯤꯅ ꯆꯔꯥ ꯑꯣꯏ ꯃꯥꯜꯂꯦ꯫ ꯀ꯭ꯋꯥ ꯃꯌꯥꯝꯗꯣ ꯄꯨꯔꯛꯑꯣ, ꯃꯥꯅ ꯁꯤꯂꯦꯠꯇ ꯄꯣꯛꯑꯒꯅꯦ, ꯃꯄꯥꯅ ꯀ꯭ꯋꯥ ꯃꯈꯨꯝꯗꯤ ꯂꯩꯔꯦ, ꯃꯈꯥꯒꯗꯣ ꯍꯥꯏ꯫ ꯅꯥꯎꯕꯤ ꯆꯠꯈ꯭ꯔꯕꯣ? ꯃꯤ ꯑꯃ ꯂꯩꯇ꯭ꯔꯦꯅꯦ꯫ ꯆꯠꯍꯧꯗ꯭ꯔꯤꯅꯦ꯫ ꯁꯤꯅ ꯌꯦꯅꯝꯅꯤ꯫ ꯐꯖꯩꯌꯦ ꯁꯤꯁꯨ꯫ ꯂꯥ, ꯂꯥ, ꯂꯥ꯫ ꯊꯥꯡꯒꯠꯂꯨ, ꯊꯥꯡꯒꯠꯂꯨ, ꯃꯥ ꯕꯣꯆꯧ, ꯅꯪ ꯑꯉꯥꯡꯁꯦ ꯀꯩ ꯃꯃꯤꯡ? ꯖꯣꯅꯥ꯫ ꯖꯣꯅꯥ, ꯖꯣꯅꯥ ꯍꯥꯏꯔꯣ? ꯍꯣꯏ, ꯖꯣꯅꯥ, ꯂꯥ, ꯂꯥ꯫ ꯂꯥ, ꯂꯥ꯫ ꯏꯃꯥꯟꯒꯤꯅꯦ, ꯕ꯭ꯂꯣꯛꯇ ꯆꯪꯁꯦ ꯅꯪ꯫ ꯂꯥ, ꯂꯥ꯫ ꯕ꯭ꯂꯣꯛꯇ ꯆꯪꯉ ꯅꯨꯡꯁꯤꯕꯅ꯫ ꯂꯥ꯫ ꯆꯦꯟꯖꯜꯂꯤꯁꯦ ꯌꯦꯡꯉꯨ ꯂꯧꯔꯅꯤ꯫ ꯃꯃꯥꯏꯗꯁꯨ ꯗꯥꯛ ꯑꯃ ꯂꯩꯔꯦ꯫ ꯑꯦ, ꯃꯁꯤ ꯅꯨꯡꯗꯥꯡ ꯀꯥꯡꯅ ꯀꯤꯁ ꯇꯧꯔꯤꯅꯦ꯫ ꯀꯥꯡꯅ ꯀꯤꯁ ꯇꯧꯔꯤꯅꯦ꯫ ꯕꯣꯆꯧꯅ꯫ ꯀꯥꯡꯅ ꯀꯤꯁ ꯇꯧꯔꯤꯅꯦ꯫ ꯃꯊꯨꯟꯗ ꯂꯣꯟ ꯂꯩꯔꯦꯅꯦ꯫ ꯑꯣ, ꯖꯣꯅꯥ, ꯅꯪ ꯀꯩꯒꯤ ꯃꯊꯨꯟꯗ ꯂꯣꯜꯂꯤꯅꯣ? ꯖꯒꯣꯏ ꯑꯃ ꯁꯥꯗꯣꯏꯅ꯫ ꯍꯥ? ꯖꯒꯣꯏ ꯑꯝꯇ ꯁꯥꯔꯣ꯫ ꯍꯩꯕ꯭ꯔꯣ? ꯍꯩꯕꯅꯦ꯫ ꯑꯣ, ꯑꯝꯇ ꯁꯥꯔꯣ, ꯑꯝꯇ ꯁꯥꯔꯣ꯫ ꯖꯒꯣꯏ ꯁꯥꯔꯣ꯫ ꯖꯒꯣꯏ ꯁꯥꯔꯣ, ꯃꯥꯡꯒꯤ꯫ ꯑꯝꯇ ꯁꯥꯔꯣ꯫ ꯃꯥꯡꯒꯤ ꯕ꯭ꯂꯣꯛꯁꯦ ꯖꯒꯣꯏ ꯑꯃ ꯁꯥꯗꯣ꯫ ꯑꯁ, ꯍꯩꯅꯦ꯫ ꯑയ്ꯌꯥ꯫ ꯅꯣꯛꯁꯨ ꯅꯣꯛꯂꯛꯏ꯫ ꯁꯦ ꯐꯝꯃꯨ, ꯁꯦ ꯐꯝꯃꯨ, ꯆꯤꯌꯥꯔꯗ ꯐꯝꯃꯨ꯫ ꯁꯦ ꯐꯝꯃꯨꯀꯣ꯫ ꯃꯥꯡꯒꯤ ꯕ꯭ꯂꯣꯛꯁꯦ꯫ ꯁꯦ ꯐꯝꯃꯨ꯫ ꯃꯥꯡꯒꯤ ꯕ꯭ꯂꯣꯛꯇ ꯅꯪ ꯆꯪꯉꯨ꯫ ꯗꯣꯝ ꯇꯥꯅꯤꯀꯣ꯫ ꯗꯣꯝ ꯇꯥꯅꯤ꯫ ꯀꯌꯥꯝ ꯋꯥꯠꯂꯤꯒꯦ? ꯋꯥꯠꯂꯤꯍꯦ꯫ ꯂꯣꯏ ꯆꯠꯅꯔꯦ, ꯃꯤꯗꯤ ꯂꯩꯇ꯭ꯔꯦ꯫ ꯑꯍꯥꯎꯕ ꯁꯒꯣꯜ ꯁꯥꯏꯗꯅ ꯃꯧ ꯅꯠꯇꯅꯤꯅ꯫ ꯅꯨꯡꯁꯤꯕꯅ ꯆꯩꯅ ꯊꯤꯟꯒꯅꯤ꯫ ꯅꯅꯥꯎꯅꯤ, ꯅꯅꯥꯎ ꯐꯝꯃꯣ, ꯅꯅꯥꯎ ꯐꯝꯃꯣ꯫ ꯇꯥꯏꯒꯔ꯫ ꯑꯩꯈꯣꯏ ꯈꯨꯟꯒꯤ ꯃꯃꯤꯡ ꯀꯩ ꯀꯧꯏ ꯍꯥꯏꯔꯣ? ꯗꯣꯁꯥꯅꯤꯅꯦ꯫ ꯂꯣꯡꯉꯝꯗꯣꯔꯦ ꯍꯧꯖꯤꯛꯇ꯫ ꯖꯣꯅꯥꯁꯦ ꯂꯣꯡꯉꯝꯗꯣꯔꯦ꯫ ꯆꯤꯌꯥꯔꯗꯒꯤ ꯑꯣꯟꯅꯔꯝꯗꯣꯔꯦ꯫ ꯈꯨꯟꯒꯤ ꯃꯃꯤꯡ ꯀꯩ ꯀꯧꯒꯦ ꯑꯝꯇꯪ ꯍꯥꯏꯗꯣꯛꯑꯣ꯫ ꯗꯣꯁꯥꯅꯤ꯫ ꯅꯪ ꯑꯣꯟꯅꯔꯝꯗꯣꯔꯕꯣ? ꯃꯈꯥꯗ꯫ ꯅꯪ ꯉꯥꯡ ꯌꯥꯗ꯭ꯔꯣ? ꯁꯤꯒ ꯀꯟꯅ ꯄꯥꯏ ꯌꯥꯗ꯭ꯔꯣ? ꯁꯤꯒ ꯀꯟꯅ ꯄꯥꯏꯌꯨ꯫ ꯀꯔꯤ ꯀꯧꯕ? ꯈꯔ ꯀꯟꯅ ꯍꯥꯏꯌꯨ꯫ ꯑꯗ ꯑꯩꯈꯣꯏ ꯁꯥꯒꯩ ꯃꯃꯤꯡꯅ? ꯁꯥꯒꯩ ꯃꯃꯤꯡ ꯍꯥꯏꯔꯣ꯫ ꯍꯥꯏꯔꯣ, ꯍꯥꯏꯔꯣ꯫ ꯍꯥꯏꯗꯣꯛꯑꯣꯅꯦ꯫ ꯕ꯭ꯂꯣꯛ ꯀꯥꯗꯣꯏꯅꯦ꯫ ꯍꯩꯅꯦ꯫ ꯌꯥ꯫ ꯁꯥꯒꯩ ꯑꯍꯟ ꯑꯣꯏ ꯌꯥꯗꯣꯔꯦ꯫ ꯗꯤꯁꯇ꯭ꯔꯤꯛꯀꯤ ꯃꯃꯤꯡ ꯍꯩꯂꯥꯀꯥꯟꯗꯤ꯫ ꯑꯩ ꯅꯪ ꯃꯃꯤꯡꯅ? What is your name? ꯍꯩꯅꯦ꯫ ꯁꯖꯤꯕꯨ ꯀꯥꯂꯦꯟꯗꯣ ꯑꯝꯇ ꯍꯥꯏꯗꯣꯛꯈ꯭ꯔꯣ꯫ ꯍꯥꯏꯔꯣꯅꯦ꯫ ꯅꯨꯡꯁꯤꯌꯦ꯫ ꯅꯨꯡꯁꯤꯌꯦ꯫ ꯑꯗꯣ ꯐꯝ, ꯐꯝ꯫ ꯃꯈꯣꯡ ꯇꯧꯅꯨ, ꯃꯈꯣꯡ ꯇꯧꯅꯨ, ꯃꯈꯣꯡ ꯇꯧꯅꯨ꯫ ꯏꯆꯦ ꯋꯥꯔꯝꯃꯅꯤꯅꯦ꯫ ꯋꯥꯗ꯭ꯔꯣ ꯏꯆꯦ? ꯐꯤ ꯁꯥꯏꯗꯣ ꯋꯥꯕ꯭ꯔꯣ? ꯏꯆꯦ ꯃꯊꯟꯇ ꯁꯥ ꯂꯩꯔꯦ꯫ ꯑꯩꯈꯣꯏꯁꯨ ꯍꯩꯇꯕꯅꯤꯅꯅꯦ꯫ ꯅꯪ ꯍꯩꯕ꯭ꯔꯣ? ꯍꯥ ꯅꯣꯡꯉꯥꯜꯂꯦ꯫ ꯍꯩꯕ꯭ꯔꯣ ꯅꯪ? ꯑꯩꯔꯣ? ꯀꯥꯕꯣꯛ ꯀꯥꯕꯣꯛ ꯍꯩ꯫ ꯑꯣ꯫ ꯍꯧꯕꯗ ꯍꯩꯇꯦ, ꯐꯦꯟꯕ ꯍꯧꯒꯠꯂꯒ ꯖꯣꯡꯒꯣꯝ ꯊꯥꯡꯒꯠꯂꯗꯤ ꯍꯩꯌꯦ꯫ ꯁꯨꯃꯥꯏꯅ ꯁꯥꯕꯗꯤ ꯍꯩꯕ? ꯐꯤꯔꯥꯟꯗꯤ ꯁꯨꯃꯥꯏꯅ ꯁꯥꯔꯛꯇ꯭ꯔꯤ꯫ ꯇꯧꯅꯨ꯫ ꯀꯩꯅꯣ ꯇꯧꯅꯨ꯫ ꯀꯩꯅꯣ ꯍꯥꯏꯔꯣ, ꯂꯩ ꯆꯠꯈ꯭ꯔꯦ ꯍꯥꯏꯔꯣ? ꯑꯩ ꯉꯁꯥꯏ ꯑꯃꯈꯛ ꯑꯅꯤ ꯆꯪꯉꯝꯃꯅꯤ ꯍꯧꯖꯤꯛ꯫ ꯎꯍꯧꯗ꯭ꯔꯦꯗ꯫ ꯍꯥꯏꯕꯣꯛ ꯆꯠꯂꯕꯣ? ꯑꯅꯤ ꯆꯠꯂꯦ꯫ ꯍꯦ, ꯇꯧꯅꯨ, ꯃꯈꯣꯡꯅ ꯇꯧꯅꯗꯦ꯫ ꯃꯈꯣꯡꯅ ꯇꯧꯅꯗꯦ꯫ ꯅꯨꯡꯉꯥꯏ ꯈꯜꯂꯨ, ꯅꯨꯡꯉꯥꯏ ꯈꯜꯂꯨ꯫ ꯅꯅꯥꯎꯅꯤꯅꯦ꯫ ꯃꯈꯣꯡ ꯅꯨꯡꯉꯥꯏ ꯈꯜꯂꯨ, ꯈꯜꯂꯨ꯫ ꯆꯥꯛ ꯂꯣꯏꯔꯦ꯫ ꯑꯣ꯫ ꯅꯪ ꯃꯝ ꯆꯥꯎꯗꯣꯏꯕꯣ? ꯑꯉꯥꯡꯁꯦ ꯍꯥꯏꯔꯣ? ꯍꯣꯏ, ꯅꯪ ꯁꯟꯗꯦꯗꯣ ꯆꯥꯕ꯭ꯔꯥꯅꯦ, ꯖꯣꯟꯅ? ꯍꯥ? ꯆꯥꯕ꯭ꯔꯥ ꯅꯪꯉꯣꯟꯗ? মানুষ 1 ফুট, ꯁꯟꯗꯦꯟ 1.5 ꯐꯨꯠ꯫ ꯆꯠꯂꯣ, ꯆꯠꯂꯣ, ꯌꯦꯡꯒꯦ꯫ ꯌꯥ, ꯌꯥ, ꯆꯠ ꯉꯝꯃꯤꯅꯦ꯫ ꯃꯇꯣꯟꯁꯦ ꯍꯤ ꯑꯗꯨꯃꯥꯏꯅ ꯍꯥꯏꯔꯒ꯫ ꯕꯥꯏ ꯕꯥꯏ꯫ ꯕꯥꯏ ꯕꯥꯏ, ꯐꯖꯅ ꯇꯧꯔꯝꯃꯣ꯫ ꯕꯥꯏ ꯕꯥꯏ꯫ ꯍꯩꯌꯦ꯫ ꯑꯃꯈꯛꯅ ꯑꯗꯨꯝ ꯁꯥꯔꯗꯤ ꯐꯕ꯫ ꯅꯠꯇ꯭ꯔꯥ? ꯅꯪ ꯁꯥꯒꯦ ꯍꯥꯏꯅ ꯍꯥꯏꯔꯣ? ꯆꯤꯡꯈꯣꯝ ꯄꯥꯏꯗꯣꯏꯕ ꯃꯤꯅ ꯐꯖꯅꯕꯤ, ꯅꯪ ꯁꯥꯒꯦ ꯍꯥꯏ ꯂꯥꯛꯏꯔꯣ? ꯗꯤꯟ ꯂꯩꯔꯤꯉꯩꯗ ꯀꯥꯞꯇꯦꯍꯦ꯫ ꯀꯥꯞꯇꯦꯅꯦ꯫ ꯀꯥꯞꯇꯦ꯫ ꯅꯪ ꯁꯥꯒꯦ ꯍꯥꯏ ꯂꯥꯛꯏꯔꯣ? ꯁꯟ ꯐꯥꯔꯕꯣ? ꯁꯟ ꯐꯥꯔꯦ꯫ ꯃꯕꯨꯡ ꯅꯨꯡꯁꯤ ꯀꯥꯔꯨꯔꯦ꯫ ꯍꯋꯥꯏ ꯃꯀꯨꯅ ꯅꯨꯡꯗꯥꯡ ꯑꯃ ꯆꯠꯂꯅꯦ ꯃꯌꯥꯝ ꯆꯥꯊꯣꯛ ꯂꯩꯔꯝꯃꯦ꯫ ꯑꯣ꯫ ꯃꯕꯨꯡ ꯅꯨꯡꯁꯤ ꯀꯥꯒꯤꯅ꯫ ꯑꯣ, ꯗꯥꯏꯅꯥ, ꯅꯪ ꯀꯩ ꯏꯟꯖꯥꯡ ꯆꯥꯔꯛꯀꯦ? ꯍꯥ? ꯃꯣꯇꯣꯔ꯫ ꯍꯥꯎꯕꯅꯤ ꯃꯣꯇꯣꯔ ꯊꯣꯡꯕ꯫ ꯃꯣꯇꯣꯔ ꯊꯣꯡꯕ ꯅꯪ ꯍꯩꯅꯕ꯭ꯔꯣ? ꯑꯣ꯫ ꯑꯩꯈꯣꯏ ꯉꯥ ꯊꯣꯡꯕ, ꯃꯥꯏ ꯃꯣꯇꯣꯔ ꯊꯣꯡꯕ꯫ ꯑꯣ꯫ ꯑꯣ, ꯅꯣꯏꯅ ꯉꯥ ꯊꯣꯡꯕ? ꯇꯣꯉꯥꯟ ꯇꯣꯉꯥꯟꯅ? ꯄꯥꯝꯖꯕꯤꯅꯦ ꯉꯁꯤ ꯂꯥꯛꯏꯔꯥ ꯀꯩ ꯅꯨꯃꯤꯠ ꯂꯥꯛꯏꯅꯣ? ꯉꯥ ꯊꯣꯡꯕ ꯆꯥꯗꯦ꯫ ꯉꯁꯤ ꯂꯥꯛꯏꯕꯩꯅꯦ ꯑꯝꯇꯣ꯫ ꯑꯣ, ꯃꯥ ꯑꯍꯤꯡ ꯑꯃ ꯂꯩꯖꯕ ꯐꯪꯖꯗ꯭ꯔꯦ꯫ ꯑꯣ, ꯀꯥꯏꯗꯩꯅꯣ? ꯃꯣꯏ ꯁꯣꯝꯗ ꯆꯥꯔꯦ꯫ ꯅꯅꯥꯎꯅ ꯀꯧꯔꯤꯕ꯫ ꯑꯣ꯫ ꯂꯥꯛꯎ, ꯂꯥꯛꯎ ꯍꯥꯏꯅꯅꯦ꯫ ꯗꯥꯏꯅꯥ, ꯅꯪ ꯀ꯭ꯂꯥꯁ ꯀꯌꯥ ꯀꯥꯏꯅꯣ? ꯀ꯭ꯂꯥꯁ 2꯫ ꯃꯣꯏ ꯃꯅꯤꯡ ꯏꯆꯦꯗꯣ ꯂꯥꯛꯇꯣꯏꯅꯤ, ꯉꯥꯗꯤ ꯅꯨꯡꯉꯥꯏꯗꯣꯏꯅꯤ꯫ ꯗꯨꯛ ꯊꯥ ꯆꯠꯇꯣꯏꯅꯤ꯫ ꯃꯥꯅ ꯀꯣꯟꯁꯤꯟꯒꯦꯔꯣ, ꯃꯥꯅ? ꯏꯆꯦ, ꯀꯌꯥꯝ ꯋꯥꯠꯂꯤ, ꯏꯆꯦ? ꯋꯥꯠꯂꯤ꯫ ꯑꯣ꯫ ꯑꯗꯨ ꯃꯈꯣꯏ ꯃꯊꯪ ꯑꯣ, ꯉꯁꯤ ꯂꯣꯏ ꯉꯝꯗ꯭ꯔꯕꯗꯤ? ꯑꯗꯨꯒ ꯂꯥꯛꯑꯣ꯫ ꯑꯗꯨꯅ ꯂꯥꯛꯇꯣꯏꯅꯦ, ꯁꯣꯝꯗ ꯂꯥꯛꯂꯧ꯫ ꯁꯨꯃꯥꯏꯅ ꯇꯧꯔ ꯏꯜꯂꯧ꯫ ꯁꯨꯃꯥꯏꯅ ꯏꯜꯂꯣ꯫ ꯑꯗꯨꯃꯥꯏꯅ ꯇꯧꯔꯒ ꯃꯈꯥꯏꯗꯣ ꯄꯜꯍꯜꯂꯣ꯫ ꯅꯠꯇꯦ, ꯃꯈꯥ ꯅꯝꯖꯧ꯫ ꯑꯗꯣ ꯅꯝꯗꯣ꯫ ꯏꯆꯦ, ꯄꯨꯡ ꯀꯌꯥꯗ ꯂꯣꯏꯗꯣꯏꯅꯣ, ꯏꯆꯦ? ꯄꯨꯡ ꯅꯥꯟꯊꯣꯛꯈꯤ ꯇꯥꯔꯦ ꯅꯪ꯫ ꯌꯥꯔꯣꯏ꯫ ꯐꯤꯗꯨꯅ ꯍꯦꯛ ꯀꯤꯁꯜꯂꯣ꯫ ꯑꯗꯣ ꯀꯤꯁꯜꯂꯣ, ꯌꯥꯒꯗ꯭ꯔꯥ? ꯑꯩ ꯀꯣꯟ ꯂꯨꯞꯄꯒ ꯅꯥꯟꯊꯣꯛꯀꯅꯤ꯫ ꯍꯥꯏꯁꯦ? ꯅꯥꯟꯊꯣꯔꯛꯄ꯭ꯔꯥ ꯈꯪꯗꯦ ꯇꯧꯔꯤꯁꯦ꯫ ꯍꯥ? ꯄꯨꯡ ꯀꯌꯥꯗ ꯂꯣꯏꯗꯣꯏꯅꯣ? ꯊꯦꯡꯒꯅꯤꯌꯦ, ꯏꯅꯥꯎ꯫ ꯄꯨꯡ ꯀꯌꯥ ꯆꯪꯒꯗꯣꯏꯕ ꯈꯪꯗꯦꯅꯦ꯫ ꯑꯣ꯫ ꯀꯣꯛ ꯁꯥꯏꯀꯣ꯫ ꯐꯤ ꯍꯥꯏꯖꯕꯗꯨꯅꯤ ꯈꯨꯠ ꯆꯪꯕ ꯃꯥꯅꯤꯅꯦ꯫ ꯃꯥꯅꯤꯅꯦ꯫ ꯊꯝꯃꯒꯦꯔꯥ? ꯉꯥꯏꯍꯥꯛ ꯊꯝꯃꯒ ꯅꯪ ꯍꯩꯔꯝꯒꯅꯤꯅꯦ꯫ ꯀꯩꯒꯤ ꯍꯩꯔꯣꯏꯗꯒꯦ? ꯅꯪ ꯁꯥꯗꯔꯣ ꯑꯝꯇꯪ ꯅꯝꯃꯛꯀꯦ꯫ ꯀꯌꯥ ꯈꯛ ꯐꯪꯉꯒꯦ ꯍꯥꯏꯔꯣ? ꯑꯦ, ꯒꯣꯔꯣꯡ ꯅꯥꯎꯅ꯫ ꯍꯟꯗꯛ ꯃꯨꯛꯁꯦ ꯁꯤ ꯄꯥꯡꯒꯟꯗꯦꯝꯁꯦ ꯁꯣꯝꯗ ꯇꯧꯔꯒ ꯐꯩꯖꯩ ꯁꯥꯗꯔꯣ, ꯁꯥꯗꯔꯣ꯫ ꯐꯖꯅ꯫ ꯀꯩꯅꯣ, ꯃꯦꯃꯣꯔꯤ ꯑꯣꯏꯅꯕꯅꯤꯅꯦ, ꯌꯥꯎꯁꯪꯒꯤ ꯐꯤꯔꯥꯟ ꯁꯥꯕ ꯀꯥꯏꯗꯣ꯫ ꯍꯟꯖꯟ ꯍꯟꯖꯟꯅ ꯍꯥꯞ ꯐꯪꯄꯣꯠꯇꯦꯕ꯫ ꯗꯥꯏꯅꯥꯁꯨ ꯌꯥꯎꯔꯦ꯫ ꯍꯥ, ꯗꯥꯏꯅꯥ? ꯅꯪꯁꯨ ꯌꯥꯎꯔꯦ꯫ ꯁꯨꯃꯥꯏꯅ ꯇꯩꯍꯜꯂꯣ꯫ ꯉꯥꯏꯈꯣ, ꯁꯤ ꯈꯤꯇꯪ ꯏꯜꯂꯣ ꯅꯪꯁꯦ꯫ ꯀꯥꯡꯒꯅꯨ, ꯀꯥꯡꯗꯅ ꯏꯜꯂꯣ꯫ ꯇꯞ ꯇꯞ ꯇꯧ, ꯇꯞ ꯃꯤꯇꯩꯒꯤ ꯅꯠꯇ꯭ꯔꯥ? ꯌꯥꯕ ꯌꯥꯏ꯫ ꯐꯤ ꯁꯥꯕ ꯀꯥꯏꯁꯦ ꯃꯤꯇꯩꯒꯤꯅꯦ꯫ ꯑꯍꯨꯝꯂꯛ ꯄꯥꯏꯍꯜꯂꯣ, ꯈꯪꯕ꯭ꯔꯥ? ꯀꯥꯔꯟ ꯂꯥꯡꯒꯅꯤ꯫ ꯙꯨꯞ ꯊꯥ ꯆꯠꯇꯣꯏꯅꯤ꯫ ꯑꯩꯁꯨꯅꯤꯅꯦ꯫ ꯇꯧꯁꯅꯨ, ꯅꯪ ꯆꯤꯡꯊꯣꯛ ꯄꯥꯏꯍꯜꯂꯨ꯫ ꯗꯥꯏꯅꯥ, ꯅꯪ ꯍꯥꯏ ꯇꯧꯔꯧꯗꯅ꯫ ꯃꯈꯨꯠ ꯍꯥꯏꯔꯣ꯫ ꯍꯟꯗꯛ ꯆꯨꯝꯅ ꯐꯦꯜꯂꯣ꯫ ꯁꯣꯝꯗ ꯀꯥꯡꯉꯣ꯫ ꯀꯥꯡꯕ ꯂꯥꯜꯍꯟꯒꯅꯨ꯫ ꯀꯥꯡꯕ ꯂꯥꯜꯂꯒ ꯍꯟꯗꯣꯛ ꯍꯟꯖꯤꯟ ꯌꯥꯝ ꯇꯧꯏ꯫ ꯑꯣ꯫ ꯐꯩꯅ ꯑꯃꯨꯛ ꯆꯠꯂꯤꯃꯦ꯫ ꯆꯨꯝꯍꯜꯂꯨ, ꯆꯨꯝꯍꯜꯂꯨ, ꯔꯪꯁꯦ꯫ ꯆꯨꯝꯍꯜꯂꯨ꯫ ꯐꯦꯜꯂꯣ꯫ ꯐꯖꯅ ꯕꯥꯏ ꯇꯧꯋꯤꯔꯥ ꯔꯪꯁꯦ ꯐꯩꯅ ꯑꯃꯨꯛ ꯆꯠꯂꯤꯁꯦ? ꯁ꯭ꯇꯥꯏꯜ ꯇꯧꯔꯤꯅꯦ꯫ ꯑꯣ꯫ ꯐꯤꯔꯥꯟꯅꯤꯅꯦ, ꯐꯤꯔꯥꯟ ꯑꯣꯏꯅꯕ ꯍꯣꯠꯅꯔꯤꯅꯦ꯫ ꯃꯥꯅꯤꯅꯦ꯫ ꯐꯤꯔꯥꯟ ꯑꯣꯏꯍꯜꯂꯤ꯫ ꯋꯥꯔꯤꯒꯗꯤ꯫ ꯁ꯭ꯇꯥꯏꯜ ꯇꯧꯔꯤ꯫ ꯆꯩ ꯍꯥꯞꯄ ꯍꯥꯞꯄꯒ ꯐꯨꯔꯤꯃꯦ꯫ ꯁꯤꯗꯗꯤ ꯆꯤꯅꯤ ꯀꯌꯥꯝ ꯂꯩꯗꯣꯔꯤꯕ? ꯁꯦ ꯃꯈꯥꯏ ꯑꯃ꯫ ꯍꯩꯗꯤ ꯍꯩꯅꯦ ꯅꯪ, ꯔꯣꯃꯥ꯫ ꯐꯦꯜꯂꯨꯅꯦ ꯑꯍꯨꯝ ꯃꯔꯤꯗ꯫ ꯑꯍꯨꯝ ꯃꯔꯤꯗ ꯐꯦꯜꯂꯨ꯫ ꯑꯩꯇꯅꯤꯅ ꯍꯩꯇ꯭ꯔꯤꯁꯦ꯫ ꯅꯪ ꯍꯩ꯫ ꯀꯕꯣꯛ ꯀꯕꯣꯛ꯫ ꯑꯩ ꯍꯩꯇꯁꯨ ꯑꯝꯇꯗꯤ ꯂꯪꯗꯣꯏꯅꯤ꯫ ꯃꯑꯣꯡ ꯃꯑꯣꯡ ꯗꯤꯖꯥꯏꯟ ꯑꯗꯨꯝ ꯁꯥꯟꯅꯩꯀꯣ꯫ ꯃꯊꯪꯗꯩ ꯐꯖꯅ ꯁꯥꯟꯅꯕ꯫ ꯃꯆꯨ ꯃꯆꯨ ꯍꯥꯞꯇꯅ꯫ ꯃꯆꯨ ꯃꯆꯨ ꯃꯌꯥꯝ ꯍꯥꯞꯅꯕꯅꯦ꯫ ꯑꯩꯈꯣꯏꯁꯦ ꯈꯨꯗꯛꯇ ꯁꯥꯕꯅꯦ꯫ ꯑꯩꯈꯣꯏꯁꯦ ꯏꯃꯥꯔꯖꯦꯟꯁꯤꯒꯤ ꯐꯤꯔꯥꯟꯅꯤ꯫ ꯏꯃꯥꯔꯖꯦꯟꯁꯤꯒꯤ꯫ ꯐꯤꯁꯨ ꯍꯥꯞꯄꯝꯃꯤ, ꯁꯣꯝꯗ ꯐꯝꯃꯦ, ꯁꯣꯝꯗ ꯐꯤ ꯑꯃꯨꯛ ꯇꯨꯕꯩ ꯃꯊꯧ ꯇꯥꯏ꯫ ꯄꯩꯁꯥ ꯂꯨꯄꯥꯒ ꯂꯣꯏ ꯆꯈꯥꯏꯔꯦ ꯃꯔꯥꯡ ꯀꯥꯏꯕ꯫ ꯄꯩꯁꯥ ꯀꯥꯏꯒꯟꯅꯕꯩ꯫ ꯂꯨꯄꯥ 400 ꯀꯥꯟꯅꯕ ꯃꯥꯜꯂꯦ꯫ ꯑꯣ꯫ ꯑꯗꯨ ꯂꯩꯔꯦꯡ ꯉꯥꯛꯇ ꯊꯣꯛꯄꯤꯔꯝꯃꯤ ꯅꯣꯏ ꯇꯣꯠꯀꯅꯤ ꯍꯥꯏꯗꯣ꯫ ꯑꯩ ꯑꯝꯇ ꯂꯨꯖꯊꯣꯛꯈꯤꯒꯦ꯫ ꯁꯥꯏꯠ ꯁꯥꯏꯠꯇ ꯈꯪꯕ꯭ꯔꯥ? ꯀꯥꯡꯉꯨ, ꯅꯪ ꯉꯁꯥꯏ ꯀꯥꯡꯉꯤꯗꯣ ꯀꯥꯡꯉꯨꯅꯦ꯫ ꯌꯦꯡꯍꯟꯒꯦ꯫ ꯀꯥꯡꯉꯤ, ꯀꯥꯡꯉꯤ꯫ ꯅꯪꯗꯣ ꯑꯩꯅ ꯃꯆꯨ ꯑꯣꯟꯊꯣꯛ ꯑꯣꯟꯊꯣꯛ ꯍꯥꯞꯄꯤꯕ ꯈꯤꯇꯪ ꯐꯖꯅꯕ ꯍꯥꯏꯅ꯫ ꯑꯣ, ꯑꯣ꯫ ꯗꯤꯖꯥꯏꯟ ꯗꯤꯖꯥꯏꯟ ꯇꯧꯅ꯫ ꯄꯠꯄꯤꯗꯣ꯫ ꯇꯣꯡꯈꯠꯄ ꯍꯥꯏꯗꯤ? ꯈꯔ ꯋꯥꯠꯂꯤꯑꯕ ꯂꯣꯏꯒꯗꯕꯀꯣ ꯂꯪꯁꯦ꯫ ꯑꯗꯨꯏꯁꯨ ꯑꯩ ꯌꯨꯝ ꯆꯠꯂꯅꯦꯕ, ꯊꯕꯛ ꯂꯩꯇꯕ, ꯊꯕꯛ ꯀꯩꯅꯣ ꯇꯧꯕꯅꯤꯅꯅꯦꯀꯣ, ꯊꯕꯛ ꯂꯩꯍꯧꯔꯤ, ꯌꯨꯝꯗ ꯆꯠꯂꯅꯤ꯫ ꯑꯣ, ꯐꯩꯍꯜꯂꯣ ꯍꯥꯏꯔꯣ? ꯐꯩꯍꯟꯗꯣꯏꯕ꯫ ꯆꯤꯡꯊꯔꯣ, ꯅꯪ ꯆꯤꯡꯊꯔꯣ꯫ ꯁ꯭ꯇꯥꯏꯜ ꯅꯥꯏ꯫ ꯆꯤꯡꯊꯔꯣ ꯂꯪꯗꯣ꯫ ꯑꯗꯨ ꯂꯪꯗꯣ ꯆꯤꯡꯊꯈꯣꯅꯦ꯫ ꯀꯥꯡꯒꯅꯨ, ꯀꯥꯡꯒꯅꯨ, ꯀꯥꯡꯒꯅꯨ꯫ ꯀꯥꯡꯗꯦ꯫ ꯀꯥꯡꯒꯅꯨꯅꯦ꯫ ꯑꯗꯨ ꯆꯤꯡꯊꯧ, ꯂꯪꯗꯣ ꯆꯤꯡꯊꯧ꯫ ꯆꯩꯗꯣ ꯄꯜꯍꯜꯂꯣ꯫ ꯑꯣ, ꯑꯃꯈꯛ ꯑꯠꯆꯥ, ꯂꯩꯁꯜꯂꯣ꯫ ꯑꯠꯆꯥ꯫ ꯑꯃꯈꯛ ꯂꯩꯁꯜꯂꯝꯃꯣ ꯆꯩꯗꯨꯒ꯫ ꯕꯤꯅ ꯍꯥꯟꯗꯣꯏꯔꯣ? ꯕꯤ ꯑꯗꯨꯃꯥꯏꯅ? ꯗꯥꯏꯅꯥꯒꯤ ꯃꯣꯕꯥꯏꯜ ꯑꯃꯁꯨ ꯄꯥꯏꯔꯛꯏ꯫ ꯌꯥꯔꯕ? ꯌꯥꯔꯦ, ꯀꯥꯡꯉꯣ꯫ ꯑꯃꯨꯛꯀ ꯐꯦꯜꯂꯣ꯫ ꯑꯣꯍꯣ꯫ ꯋꯥꯔꯤꯁꯦ ꯍꯧꯖꯤꯛꯇ ꯚꯥꯞ ꯇꯥꯔꯛꯏꯅꯦ ꯑꯩ꯫ ꯍꯧꯖꯤꯛꯇ ꯚꯥꯞ ꯇꯥꯔꯛꯏ꯫ ꯋꯥꯔꯤ ꯇꯧꯔ ꯇꯧꯔꯒ꯫ ꯑꯃꯨꯛꯀ ꯇꯧꯗꯣꯏꯔꯣ? ꯇꯧ, ꯑꯍꯨꯝꯂꯛ ꯇꯧꯅꯦ꯫ ꯑꯃꯨꯛꯀ ꯇꯧ, ꯑꯃꯨꯛꯀ ꯀꯥꯡꯉꯣ꯫ ꯑꯩꯕꯨ ꯅꯨꯃꯤꯠ ꯇꯥꯕꯅ ꯍꯥꯟꯅ ꯏꯋꯥꯅ꯫ ꯑꯍꯥꯟꯕꯩꯗꯨꯅ ꯏꯆꯦ ꯐꯩꯅ ꯆꯠꯇ꯭ꯔꯣ? ꯍꯟꯗꯛꯅ ꯑꯃꯨꯛ ꯃꯑꯣꯡ ꯗꯤꯖꯥꯏꯟ ꯑꯃ꯫ ꯗꯤꯖꯥꯏꯟꯗꯣ ꯑꯣꯟꯊꯣꯛꯑꯦ꯫ ꯑꯣ, ꯑꯣ, ꯑꯣ꯫ ꯑꯗꯨꯅ ꯑꯃꯨꯛ ꯂꯧꯁꯜꯂꯝꯃꯣ, ꯂꯧꯁꯜꯂꯝꯃꯣ, ꯂꯧꯁꯜꯂꯝꯃꯣ꯫ ꯗꯤꯖꯥꯏꯟ ꯃꯑꯣꯡ ꯃꯑꯣꯡ ꯇꯧꯔꯒ ꯆꯠꯂꯤꯅꯦ꯫ ꯐꯔꯦ, ꯐꯦꯜꯂꯣ, ꯍꯥꯟꯅ ꯑꯃꯨꯛ ꯆꯨꯝꯅ ꯐꯦꯜꯂꯣ꯫ ꯏꯆꯦ ꯍꯩꯗꯤ ꯍꯩꯅꯦ꯫ ꯅꯈꯨꯠꯅ ꯄꯥꯏꯌꯣ꯫ ꯍꯥꯏꯁꯦ? ꯏꯆꯦ ꯍꯩꯕꯅꯤꯅ ꯃꯥ ꯅꯪ ꯍꯩꯗꯤ ꯍꯩꯅꯦ꯫ ꯑꯩ ꯑꯗꯨꯝ ꯀꯥꯕꯛ ꯀꯥꯕꯛ ꯁꯥꯅ ꯆꯠꯂꯤꯁꯤꯅꯦ꯫ ꯍꯩꯕ꯭ꯔꯥ ꯍꯩꯇꯕ꯭ꯔꯥ? ꯃꯥꯏ ꯀꯨꯂꯥꯏꯔ ꯂꯣꯏꯔꯦ꯫ ꯀꯨꯂꯥꯏꯔ ꯂꯣꯏꯔꯦ ꯑꯗꯨꯅ꯫ ꯍꯩꯔꯦ, ꯑꯍꯨꯝ ꯃꯔꯤꯔꯛ ꯐꯦꯜꯂꯨꯅꯦ꯫ ꯑꯍꯨꯝ ꯃꯔꯤꯔꯛ ꯐꯦꯜꯂꯣ, ꯆꯩ ꯍꯥꯞꯅꯕ꯫ ꯀꯩꯅꯣꯅ ꯎꯅꯕ ꯑꯥꯗ, ꯚꯥꯏꯅ ꯎꯅꯕ꯫ ꯚꯥꯏꯅ ꯚꯤꯗꯤꯑꯣ ꯌꯦꯡꯉꯗꯤ ꯎꯖꯔꯅꯤ꯫ ꯀꯅꯥ ꯍꯥꯏꯖꯗꯕ? ꯃꯥ ꯁꯥꯎꯅꯤꯡꯉꯤꯖꯥꯠꯅꯤꯅ ꯚꯤꯗꯤꯑꯣ ꯅꯝꯃꯦ ꯍꯥꯏꯅ꯫ ꯁꯥꯎꯅꯤꯡꯉꯤꯔꯣ? ꯍꯥ? ꯑꯌꯥ, ꯆꯤꯌꯥꯅ ꯂꯣꯠꯈ꯭ꯔꯦꯅꯦ꯫ ꯑꯌꯥ, ꯀꯩꯅꯣꯗꯣ? ꯏꯆꯦꯅ ꯑꯣꯖꯥꯅꯤ꯫ ꯑꯩꯈꯣꯏ ꯁꯤꯒ ꯄꯨꯝꯅꯃꯛ ꯂꯩꯁꯤꯒꯦ, ꯏꯆꯦꯅ ꯑꯣꯖꯥꯅꯤ꯫ ꯏꯆꯦꯅ ꯑꯣꯖꯥꯅꯤ꯫ ꯊꯥꯏꯅ ꯏꯆꯦ ꯌꯥꯎꯗ꯭ꯔꯗꯤ ꯑꯩꯈꯣꯏ ꯑꯗꯨꯝ ꯂꯦꯞꯄꯦ꯫ ꯅꯠꯇ꯭ꯔꯥ? ꯑꯩꯈꯣꯏ ꯑꯉꯧꯕ ꯑꯃ ꯑꯁꯪꯕ ꯑꯃ ꯑꯣꯏꯍꯜꯂꯨꯅꯤ꯫ ꯐꯤꯔꯥꯟ ꯁꯥꯕ ꯂꯦꯞꯄꯦ꯫ ꯑꯉꯧꯕ ꯑꯃ ꯇꯧꯔꯒ ꯂꯥꯏꯠ ꯑꯣꯏꯒꯗ꯭ꯔꯥ? ꯅꯠꯇ꯭ꯔꯒ ꯃꯥꯁꯨ ꯈꯔ ꯈꯔꯗꯤ ꯍꯩꯖꯩ ꯌꯥꯏ, ꯅꯣꯡꯉꯥꯜꯂꯩꯁꯨ꯫ ꯃꯌꯥꯏꯗ ꯑꯁꯪꯕ ꯍꯥꯞꯄꯒꯦ꯫ ꯁꯥꯏꯠ ꯁꯥꯏꯠꯇ ꯑꯉꯧꯕ ꯑꯅꯤ ꯑꯅꯤ ꯇꯧꯍꯜꯂꯒ꯫ ꯑꯗꯨꯁꯨ ꯌꯥꯏ꯫ ꯑꯗꯩ ꯍꯣꯔꯦꯟ ꯑꯃꯨꯛꯇꯪ ꯁꯨꯃꯥꯏꯅ, ꯑꯩꯁꯨ ꯑꯃꯨꯛꯇꯪꯗꯤ ꯂꯪꯉꯝꯃꯦ꯫ ꯑꯗꯩ ꯃꯊꯪꯗ ꯑꯃꯨꯛ ꯁꯨꯃꯥꯏꯅ ꯄꯩꯅ ꯇꯧꯔꯣ, ꯈꯪꯕ꯭ꯔꯥ? ꯑꯗꯨꯃꯥꯏꯅ ꯇꯧꯔꯒ꯫ ꯀꯩꯅꯣ ꯇꯧꯋꯤ꯫ ꯐꯩ ꯌꯥꯏꯌꯦ ꯁꯥꯕ꯫ ꯑꯗꯨꯅ ꯑꯃꯨꯛꯇꯪꯗꯤ ꯌꯥꯎꯔꯝꯃꯦ꯫ ꯔꯣꯃꯥꯁꯦ ꯐꯖꯕꯅ ꯚꯤꯗꯤꯑꯣꯗ꯫ ꯑꯁꯦꯡꯕꯀꯤ ꯈꯨꯗꯥꯡꯒꯁꯦ ꯉꯧꯔꯣꯛ ꯉꯧꯏ꯫ ꯑꯁꯦꯡꯕꯀꯤ ꯉꯧꯊꯣꯛꯈ꯭ꯔꯦꯕ꯫ ꯃꯥ ꯍꯟꯗꯛ ꯉꯧꯁꯨ ꯉꯧꯊꯣꯛꯏ꯫ ꯃꯁꯥ ꯐꯔꯝꯃꯤ ꯌꯦꯡꯉꯣ꯫ ꯌꯨꯝ ꯃꯅꯨꯡꯗꯇ ꯁꯨꯝ ꯂꯩꯔ ꯃꯥꯜꯂꯦꯕ ꯃꯥ꯫ ꯍꯣꯏꯅꯦ꯫ ꯉꯧꯊꯣꯛꯅꯕ ꯌꯥꯏꯅ ꯌꯥꯎꯁꯪꯕꯤ꯫ ꯍꯣꯏ, ꯌꯥꯎꯁꯪꯕꯤ ꯈꯥꯅꯤꯕ ꯅꯪ꯫ ꯐꯖꯅꯕ ꯍꯥꯏꯅ ꯌꯨꯝ ꯃꯄꯥꯟ ꯊꯣꯛꯄꯣꯠꯇꯦꯕ ꯌꯨꯝꯗꯒꯤ꯫ ꯑꯩꯅ ꯂꯂꯥ ꯍꯪꯉ ꯆꯠꯂꯤꯁꯦ ꯅꯪ ꯎꯄꯣꯟꯇꯦ꯫ ꯑꯣ, ꯑꯣ, ꯂꯂꯥ ꯆꯠꯄ꯭ꯔꯥ ꯅꯪ? ꯑꯩ ꯂꯂꯥ ꯆꯠꯄ꯭ꯔꯥ? ꯐꯔꯦ, ꯐꯔꯦ, ꯅꯣꯏ ꯆꯥꯍꯧꯔꯣ꯫ ꯑꯩ ꯆꯠꯂꯒꯦ꯫ ꯆꯩ ꯄꯥꯏꯅ ꯂꯥꯛꯅꯅꯦ ꯁꯤ ꯇꯥꯔꯦ ꯑꯩ ꯉꯁꯤ꯫ ꯐꯤꯔꯥꯟ ꯁꯥꯕ꯭ꯔꯥ ꯍꯥꯏꯕꯨꯅꯦ꯫ ꯐꯣꯟ ꯇꯧꯔꯛꯑꯦꯕ꯫ ꯆꯩ ꯄꯥꯏꯅ ꯂꯥꯛꯑꯗꯤ ꯁꯤꯔꯦ ꯑꯩ꯫ ꯚꯤꯗꯤꯑꯣ ꯅꯝꯕꯒ ꯂꯣꯏ ꯆꯥꯏꯔꯦ꯫ ꯃꯅꯤꯅꯦ꯫ ꯉꯥꯏꯈꯣ, ꯉꯥꯏꯈꯣ꯫ ꯉꯥꯏꯈꯣ, ꯑꯩ ꯁꯦꯝꯒꯦ, ꯁ꯭ꯇꯥꯏꯜ ꯑꯃ ꯇꯧꯒꯦ꯫ ꯐꯔꯦ, ꯐꯔꯦ, ꯆꯠꯂꯦ꯫ ꯑꯌꯨꯛꯇ ꯈꯣꯏꯗꯨꯝ ꯇꯥꯗꯣꯏꯔꯣ? ꯌꯥꯝ ꯋꯥꯠꯂꯤꯑꯕ꯫ ꯑꯣ꯫ ꯆꯣ, ꯆꯣ, ꯏꯆꯦꯅ꯫ ꯏꯆꯦ ꯌꯥꯎꯗ꯭ꯔꯗꯤ ꯌꯥꯗꯦ꯫ ꯑꯩꯈꯣꯏꯒꯤ ꯊꯣꯡꯒꯥꯟꯁꯨ ꯑꯥꯗ ꯂꯩꯔꯦꯕꯀꯣ ꯃꯌꯥꯝ꯫ ꯑꯗꯣ ꯃꯌꯥꯝ, ꯑꯩ ꯚꯤꯗꯤꯑꯣꯁꯦ ꯁ꯭ꯋꯥꯏꯗ ꯂꯣꯏꯁꯤꯟꯖꯔꯒꯦ꯫ ꯑꯗꯣ ꯃꯌꯥꯝꯅ ꯅꯨꯡꯁꯤꯕꯤꯗꯨꯅ ꯁꯞꯄꯣꯔꯠ ꯇꯧꯕꯤꯌꯨ꯫ ꯑꯗꯣ ꯃꯌꯥꯝ, ꯉꯁꯤꯒꯤ ꯑꯣꯏꯅꯗꯤ ꯁꯨꯝ ꯕꯥꯏ ꯕꯥꯏ꯫